ꯄꯨꯟꯁꯤ ꯆꯨꯞꯄ ꯄꯨꯛꯅꯤꯡꯅ ꯍꯪꯂꯤ ꯂꯦꯞꯂꯗꯔꯥ ꯑꯩꯒꯤꯗꯃꯛ ꯄꯨꯟꯁꯤ ꯆꯨꯞꯄ ꯊꯃꯣꯏꯅ ꯃꯔꯣꯜꯂꯤ ꯅꯪꯒꯤ ꯃꯤꯠꯌꯦꯡꯗ ꯊꯃꯣꯏꯅ ꯃꯔꯣꯜꯂꯤ ꯅꯪꯒꯤ ꯃꯤꯠꯌꯦꯡꯗ ꯄꯥꯎꯈꯨꯝ ꯆꯥꯝꯃ ꯆꯥꯝꯃ ꯄꯦꯜꯂꯔꯣꯏ ꯅꯪ ꯑꯩꯒꯤ ꯅꯨꯡꯁꯤꯕꯗ ꯄꯦꯜꯂꯔꯣꯏ ꯅꯪ ꯑꯩꯒꯤ ꯅꯨꯡꯁꯤꯕꯗ ꯈꯣꯏꯅꯤꯡꯅ ꯈꯣꯡꯂꯤ ꯒꯨꯔꯥꯎ ꯃꯊꯛꯇ ꯑꯣꯏꯔꯤꯗꯔ ꯈꯜꯂꯤ ꯅꯍꯥꯛꯀꯤ ꯅꯄꯥꯎ ꯈꯣꯏꯅꯤꯡꯅ ꯈꯣꯡꯂꯤ ꯒꯨꯔꯥꯎ ꯃꯊꯛꯇ ꯑꯣꯏꯔꯤꯗꯔ ꯈꯜꯂꯤ ꯅꯍꯥꯛꯀꯤ ꯅꯄꯥꯎ ꯊꯥꯖꯅ ꯇꯅꯤꯛꯅ ꯌꯦꯡꯂꯛꯂꯤ ꯑꯩꯇꯕꯨ ꯄꯨꯛꯅꯤꯡ ꯑꯅꯤ ꯂꯣꯡꯕꯔꯥ ꯆꯥꯡꯅꯤꯡꯗꯨꯅ ꯁꯥꯐꯨ ꯀꯟꯕ ꯅꯣꯡꯂꯩ ꯅꯨꯡꯁꯤꯠꯅ ꯍꯨꯝꯗꯣꯛꯄ ꯉꯝꯂꯣꯏ 이반이기 눈시바 사푸간 뱅옹리 눈시나 훔덕방앙로이 이반이기 눈시바 ꯄꯨꯟꯁꯦ ꯍꯥꯏꯕꯗ ꯌꯥꯕꯤꯔꯛꯄꯁꯤꯒꯤꯗꯃꯛꯇ ꯃꯌꯥꯝꯒꯤ ꯃꯐꯝꯗ ꯅꯣꯛꯆꯔꯤ ꯃꯇꯨꯡ ꯇꯥꯕꯗꯁꯨ ꯃꯌꯥꯝꯒꯤ ꯆꯥꯎꯈꯠ ꯊꯧꯔꯥꯡ ꯀꯩꯗꯧꯕ ꯄꯨꯝꯅꯃꯛ ꯑꯁꯦ ꯃꯌꯥꯝ ꯄꯨꯝꯅꯃꯛ ꯍꯧꯖꯤꯛꯇꯤ ꯑꯩꯈꯣꯏꯗꯤ ꯑꯍꯜ ꯑꯣꯏꯔꯦ ꯁꯤꯟꯖꯕꯩ ꯋꯥꯗꯅꯦ ꯇꯧꯔꯛꯄ ꯈꯨꯗꯤꯡꯃꯛꯇꯣ ꯑꯩꯈꯣꯏ ꯃꯇꯨꯡ ꯏꯟꯖꯔꯒꯦ ꯑꯩꯈꯣꯏꯅꯃꯛ ꯃꯀꯣꯛ ꯃꯔꯨ ꯊꯪꯕꯗꯤ ꯉꯝꯃꯔꯣꯏ ꯑꯗꯨꯅ ꯃꯔꯨ ꯑꯣꯏꯅ ꯆꯦꯜꯂꯤꯁꯦ ꯑꯩꯒꯤ ꯏꯅꯥꯎ ꯒꯣꯄꯦꯟꯁꯦ ꯑꯁꯤꯃꯛ ꯂꯩꯔꯝꯗ꯭ꯔꯒ ꯊꯕꯛ ꯌꯥꯝ ꯌꯥꯎꯔꯒꯅꯦ ꯁꯤ ꯃꯥꯒꯤꯗꯃꯛꯇꯗꯤ ꯑꯩꯈꯣꯏꯁꯤ ꯂꯃꯟ ꯌꯥꯝ ꯇꯣꯟꯁꯟꯖꯔꯕ ꯑꯩꯈꯣꯏꯅꯗꯤ ꯉꯝꯖꯕ ꯄꯣꯟꯇ꯭ꯔꯦ ꯈꯨꯔꯨꯝꯖꯔꯤ ꯑꯩꯒꯤ ꯃꯤꯡ ꯇꯣꯡꯕꯝ ꯆꯥꯎꯕ ꯍꯧꯖꯤꯛ ꯁꯉꯥꯏꯄ꯭ꯔꯧ ꯑꯦꯞꯁꯦ ꯑꯩ ꯍꯩꯔꯣꯛꯇꯩꯅꯤ ꯇꯣꯃꯥꯟ ꯃꯈꯣꯡꯗꯒꯤ ꯑꯩ ꯄꯣꯛꯄ ꯕꯕꯥꯅ ꯍꯔꯥꯕꯩ ꯀꯧꯏ ꯈꯨꯗꯣꯡꯕꯝ ꯍꯔꯥꯕꯩ ꯏꯃꯥꯅ ꯅꯨꯡꯊꯤꯜꯂꯦꯝꯕ ꯀꯧꯏ ꯑꯩꯁꯦ ꯀ꯭ꯋꯥꯏꯊꯦꯜ ꯂꯥꯏꯁ꯭ꯔꯝ ꯂꯩꯀꯥꯏꯗ ꯅꯨꯡꯁꯥꯕ ꯍꯥꯏꯇꯥꯔꯦ ꯑꯗꯨꯒꯤꯇꯪ ꯃꯃꯥꯡ ꯆꯠꯈꯠꯂꯒ ꯑꯗꯨꯛꯀꯤ ꯃꯇꯤꯛ ꯍꯔꯥꯎꯖꯩ ꯑꯩ ꯌꯥꯔ ꯂꯣꯏꯁꯤꯟꯖꯔꯦ ꯅꯨꯄꯥ ꯑꯃ ꯑꯣꯏꯕꯒꯤ ꯑꯗꯨꯒ ꯑꯩꯒꯤ ꯏꯃꯨꯡꯅ ꯃꯌꯥꯝꯗ ꯑꯗꯨꯝ ꯍꯥꯏꯖꯔꯒꯦ ꯁꯣꯝ ꯂꯟꯆꯦꯟꯕꯤꯅꯤ ꯑꯣꯡꯕꯅ ꯑꯣꯡꯉꯦ ꯑꯗꯣ ꯑꯩꯒꯤ ꯏꯆꯥꯅꯨꯄꯤ ꯂꯂꯩꯕꯤꯅꯤ ꯁꯤꯒꯤ ꯏꯆꯥꯅꯨꯄꯥ ꯂꯪꯈꯣꯝꯕꯅꯤ ꯑꯩ ꯐꯦꯃꯤꯂꯤ ꯄꯨꯟꯅ ꯂꯥꯛꯆꯩ ꯑꯁꯤ ꯍꯥꯏ ꯂꯣꯏꯁꯤꯟꯖꯔꯒꯦ ꯖꯨꯒꯦ ꯍꯥꯏꯅꯕꯗꯣ ꯑꯩꯒꯤ ꯕꯕꯥꯅꯤ ꯑꯗꯨꯒ ꯑꯩꯒꯤ ꯏꯃꯥꯅ ꯃꯦꯝꯃ ꯑꯗꯨꯒ ꯑꯩꯁꯤ ꯑꯩꯈꯣꯏꯒꯤ ꯍꯩꯇꯨꯄꯣꯛꯄꯤꯗ ꯂꯩꯕ ꯕꯣꯔꯣꯠ ꯃꯌꯥꯝꯅ ꯀꯩꯅꯣ ꯗꯨꯍꯣꯟꯒꯤ ꯃꯌꯥꯝꯕ ꯕꯣꯔꯣꯠ ꯃꯥꯏ ꯃꯆꯥꯅꯨꯄꯥ ꯁꯣꯃꯦꯟꯗ꯭ꯔꯣ ꯑꯗꯨꯗ ꯄꯥꯟꯖꯕꯅꯤ ꯂꯥꯏꯁ꯭ꯔꯝ ꯑꯣꯡꯕꯅꯤ ꯑꯗꯨꯒ ꯍꯧꯖꯤꯛ ꯑꯩꯁꯤ ꯏꯂꯦꯛꯇ꯭ꯔꯤꯁꯤꯇꯤ ꯗꯤꯄꯥꯔꯠꯃꯦꯟꯗ ꯂꯩꯖꯔꯤ ꯂꯝꯐꯦꯟꯒꯤ ꯀ꯭ꯋꯥꯇꯔꯗ ꯂꯩꯖꯕꯅꯤ ꯑꯗꯨꯒ ꯑꯩꯁꯤ ꯃꯌꯦꯡꯕꯝ ꯋꯥꯏꯈꯣꯝ ꯁꯤꯡꯖꯃꯩ ꯋꯥꯏꯈꯣꯝ ꯂꯩꯀꯥꯏꯗ ꯑꯃ ꯑꯩꯈꯣꯏ ꯍꯧꯖꯤꯛ ꯀꯀꯥ ꯔꯘꯨꯅꯤꯒ ꯇꯧꯔꯒ ꯂꯧꯅꯕ ꯇꯧꯖꯔꯤ ꯁꯤ ꯍꯥꯏꯔꯒ ꯊꯦꯡꯛ ꯌꯨ ꯃꯌꯥꯝ ꯍꯧꯖꯤꯛ ꯇꯧꯖꯔꯤ ꯑꯗꯨꯒ ꯍꯧꯖꯤꯛꯅ ꯑꯃꯨꯛ ꯑꯩ ꯈꯔ ꯍꯦꯟꯅ ꯄꯥꯝꯖꯕ ꯖꯒꯥ ꯑꯃ ꯍꯤꯂꯔ ꯑꯃ ꯑꯣꯏꯅ ꯁ꯭ꯇ꯭ꯔꯦꯁ ꯃꯦꯅꯦꯖꯃꯦꯟꯠꯒꯤ ꯄ꯭ꯔꯣꯒ꯭ꯔꯥꯝ ꯃꯌꯥꯝ ꯑꯃꯁꯨ ꯑꯩ ꯇꯧꯖꯔꯤ ꯊꯦꯡꯛ ꯌꯨ
ꯑꯩꯒꯤ ꯏꯄꯥꯒꯤ ꯃꯃꯤꯡꯅ ꯃꯣꯏꯔꯥꯡꯊꯦꯝ ꯃꯪꯒꯣꯜ ꯃꯩꯇꯩ ꯏꯃꯥꯒꯤ ꯃꯃꯤꯡꯅ ꯃꯣꯏꯔꯥꯡꯊꯦꯝ ꯃꯂꯥ ꯑꯩꯒꯤ ꯂꯩꯐꯝꯅ ꯍꯩꯔꯣꯛ ꯄꯥꯇꯨ ꯃꯌꯥꯏ ꯂꯩꯀꯥꯏ ꯍꯧꯖꯤꯛꯅ ꯁꯤꯗ ꯃꯇꯝ ꯈꯔ ꯂꯩꯖꯕꯗꯤ ꯑꯁꯦꯡꯕꯗꯤ ꯍꯩꯔꯣꯛꯇꯗꯤ ꯌꯥꯝ ꯍꯦꯟꯅ ꯂꯩꯅꯤꯡꯉꯤ ꯑꯍꯥꯟꯕ ꯃꯛꯇꯗ ꯂꯦꯡꯕꯤꯔꯛꯏꯕ ꯈꯨꯃꯟꯅ ꯈꯨꯔꯨꯝꯖꯔꯤ ꯑꯩꯒꯤ ꯃꯤꯡ ꯗꯣꯛꯇꯔ ꯄꯤꯡꯀꯤ ꯑꯩ ꯗꯣꯛꯇꯔ ꯄꯤꯕꯥꯔꯦꯟꯒꯤ ꯂꯣꯏꯅꯕꯤꯅꯤ ꯍꯧꯖꯤꯛ ꯍꯧꯖꯤꯛꯀꯤ ꯑꯣꯏꯅꯗꯤ ꯃꯦꯗꯤꯂꯦꯟꯗ ꯃꯦꯗꯤꯂꯦꯟ ꯍꯦꯜꯊ ꯇꯦꯛꯀꯤ ꯑꯣꯏꯅꯗꯤ ꯀꯣ ꯐꯥꯎꯟꯗꯔ ꯑꯦꯟ ꯁꯤ ꯑꯣ ꯑꯣꯏꯅ ꯍꯧꯖꯤꯛ ꯍꯧꯖꯤꯛ ꯂꯩꯖꯔꯤ ꯑꯗꯨꯒ ꯚꯦꯟꯆꯔꯒꯤꯗꯅ ꯗꯥꯏꯔꯦꯛꯇꯔ ꯑꯣꯏꯅ ꯂꯩꯖꯕꯅꯤ ꯃꯌꯥꯝꯒ ꯁꯛꯈꯪ ꯃꯥꯏꯈꯪꯅꯕ ꯉꯁꯤꯒꯤ